ꯑꯩꯗꯤ ꯉꯝꯃꯔꯣꯏꯗ꯫ ꯕ꯭ꯔꯣꯒ ꯆꯦꯒꯁꯦ ꯃꯣꯏ ꯊꯣꯛꯄ ꯀꯅꯥꯅ ꯍꯦꯟꯅ ꯃꯅꯝ ꯅꯝꯊꯤꯒꯦ? Hello guys, welcome back. ꯃꯌꯥꯝ, ꯀꯩꯅꯣ, ꯑꯍꯥꯟꯕꯃꯛꯇꯗ ꯑꯩꯈꯣꯏꯒꯤ ꯚꯤꯗꯤꯑꯣꯁꯤꯕꯨ ꯅꯨꯡꯁꯤꯕꯤꯗꯨꯅ ꯌꯦꯡꯕꯤꯔꯤꯕ, ꯑꯩꯈꯣꯏꯕꯨ ꯁꯞꯄꯣꯔꯠ ꯇꯧꯕꯤꯔꯤꯕ ꯏꯆꯤꯜ ꯏꯅꯥꯎ, ꯑꯗꯒꯤ ꯃꯔꯨꯞ ꯃꯄꯥꯡ, ꯁꯥꯇ꯭ꯔ ꯅꯍꯥꯔꯣꯜ, ꯑꯗꯒꯤ ꯑꯩꯈꯣꯏꯒꯤ ꯃꯅꯤꯄꯨꯔꯒꯤ ꯀꯪꯂꯩꯆꯥ ꯃꯌꯥꯝꯕꯨ ꯑꯩꯈꯣꯏꯒꯤ RJ ꯀꯄꯜꯒꯤ ꯇꯔꯐꯇꯒꯤ, ꯃꯥꯏꯀꯩꯗꯒꯤ ꯑꯃꯨꯛꯀ ꯍꯟꯅ ꯏꯀꯣꯛ ꯅꯣꯟꯖꯔꯤ꯫ ꯑꯗꯣ ꯑꯩꯅ ꯉꯔꯥꯡ ꯊꯥꯒꯠꯈꯤꯕ ꯀꯩꯅꯣꯗꯨꯒꯤ ꯃꯇꯨꯡ ꯏꯟꯅ ꯑꯩꯈꯣꯏ Q&A, next video Q&A ꯇꯧꯒꯦ ꯍꯥꯏꯕꯗꯣ, Q&A ꯀꯣꯏꯁꯟ ꯃꯌꯥꯝ ꯂꯥꯛꯑꯦ꯫ ꯀꯣꯏꯁꯟ ꯃꯌꯥꯝꯁꯤꯗꯒꯤ ꯍꯥꯏꯕꯗꯤ ꯃꯥꯟꯅ ꯃꯥꯟꯅꯕꯅ ꯑꯌꯥꯝꯕꯅ ꯂꯣꯏ ꯃꯥꯟꯅꯩꯀꯣ꯫ ꯑꯗꯣ ꯃꯥꯟꯅ ꯃꯥꯟꯅꯕꯁꯦ ꯀꯃꯟ ꯑꯣꯏꯅ ꯂꯧꯈꯠꯆꯔꯒ ꯀꯣꯏꯁꯟ ꯑꯃꯈꯛ ꯁꯦꯝꯃꯦ, ꯍꯥꯏꯗꯤ ꯀꯩꯅꯣ ꯌꯥꯝ ꯁꯥꯡꯉꯅꯦꯕꯀꯣ꯫ ꯀꯣꯏꯁꯟ ꯑꯃꯈꯛ ꯑꯣꯏꯅ ꯃꯥꯟꯅꯕ ꯀꯩꯅꯣ ꯀꯣꯏꯁꯟꯁꯤꯡꯁꯤꯗꯒꯤ ꯑꯃꯈꯛ ꯂꯧꯈꯠꯂꯒ ꯑꯗꯨꯝ ꯁꯦꯝꯃꯦ꯫ ꯑꯗꯨꯒ ꯃꯥꯟꯅꯗꯕ ꯀꯣꯏꯁꯟ ꯈꯔꯒ, ꯀꯣꯏꯁꯟ ꯈꯔ ꯑꯗꯨꯝ ꯑꯩꯈꯣꯏ ꯃꯌꯥꯝꯅ ꯈꯪꯅꯤꯡꯕꯁꯤꯡꯗꯣ ꯑꯩꯈꯣꯏ ꯑꯗꯨꯝ ꯍꯥꯏꯖꯔꯛꯑꯒꯦ꯫ ꯑꯗꯨꯒ ꯑꯩꯈꯣꯏꯒꯤ ꯚꯤꯗꯤꯑꯣꯁꯤꯕꯨ ꯅꯨꯡꯁꯤꯕꯤꯗꯨꯅ ꯑꯍꯥꯟꯕ ꯑꯩꯈꯣꯏꯒꯤ ꯆꯦꯅꯦꯜꯁꯤꯕꯨ, ꯑꯩꯈꯣꯏꯒꯤ ꯚꯤꯗꯤꯑꯣꯁꯤꯕꯨ ꯌꯦꯡꯕ ꯏꯆꯤꯜ ꯏꯅꯥꯎ ꯌꯥꯎ ꯇꯥꯔꯒꯗꯤ ꯁꯕꯁꯀ꯭ꯔꯥꯏꯕ ꯇꯧꯕꯤꯔꯝꯃꯣ, ꯁꯤꯌꯔ ꯇꯧꯕꯤꯔꯝꯃꯣ, ꯑꯗꯨꯒ ꯂꯥꯏꯛ ꯕꯇꯟ ꯅꯝꯕꯤꯔꯝꯃꯣ꯫ ꯅꯦꯛꯁ ꯚꯤꯗꯤꯑꯣ ꯍꯥꯏꯗꯤ ꯅꯨꯡꯉꯥꯏ ꯅꯨꯡꯉꯥꯏꯕ ꯚꯤꯗꯤꯑꯣ ꯊꯥꯒꯠꯄ ꯉꯝꯕ ꯑꯣꯏꯖꯒꯦ꯫ ꯑꯗꯣ ꯑꯩꯈꯣꯏ ꯚꯤꯗꯤꯑꯣ Q&Aꯁꯦ ꯍꯧꯅꯕ ꯇꯧꯔꯒꯦ ꯃꯌꯥꯝ꯫ ꯍꯧꯁꯦ꯫ ꯑꯗꯨꯗꯤ ꯀꯣꯏꯁꯟ ꯈ꯭ꯋꯥꯏ ꯐꯥꯔꯁꯇ ꯂꯧꯈꯠꯆꯔꯤꯕ number R series. Your lucky number. Reshma ꯅꯥꯎꯔꯦꯝ꯫ ꯔꯦꯁꯃꯥ ꯅꯥꯎꯔꯦꯝꯅ ꯍꯪꯕꯤꯔꯛꯏꯁꯦ, ꯆꯦꯒꯤ ꯏꯆꯤꯜ ꯏꯅꯥꯎꯁꯦ ꯀꯌꯥꯅꯣ? ꯑꯗꯨꯒ ꯗꯗꯥꯒꯤ ꯏꯆꯤꯜ ꯏꯅꯥꯎꯁꯨ ꯍꯥꯏꯕꯤꯔꯛꯑꯣ꯫ ꯆꯦꯁꯦ ꯊꯕꯛꯀꯨꯝꯕꯗꯤ ꯇꯧꯕꯤꯕ꯭ꯔꯥ? ꯁꯤꯁꯨ ꯍꯥꯏꯕꯤꯔꯛꯑꯣ꯫ ꯆꯦꯁꯦ ꯀ꯭ꯂꯥꯁ ꯀꯌꯥꯐꯧ ꯇꯝꯕꯤꯔꯛꯀꯦ? ꯌꯥꯝ ꯁꯥꯡꯉꯦꯀꯣ ꯃꯥꯏ ꯀꯣꯏꯁꯟꯁꯦ꯫ ꯑꯗꯣ ꯑꯩꯈꯣꯏꯒꯤ ꯏꯆꯤꯟ ꯏꯅꯥꯎꯁꯦ ꯀꯩꯅꯣꯅꯦ, ꯑꯍꯨꯝ ꯁꯨꯔꯝꯃꯦ, ꯅꯨꯄꯥ ꯉꯥꯛꯇ ꯑꯍꯨꯝ ꯁꯨꯔꯝꯃꯦ꯫ ꯑꯩꯒꯤ ꯍꯦꯛ ꯃꯈꯥ, ꯑꯩꯅ ꯌꯥꯏꯃ ꯍꯥꯏꯇꯥꯔꯦꯀꯣ, ꯑꯩꯒꯤ ꯏꯌꯥꯝꯕ ꯑꯃꯒ ꯑꯩꯒꯤ ꯏꯈꯥꯗ ꯑꯃꯒ ꯂꯩꯔꯝꯃꯦ ꯍꯥꯏꯇꯥꯔꯦ꯫ ꯏꯅꯥꯎꯄꯥꯗꯨꯗꯤ ꯕ꯭ꯂꯗ ꯀꯦꯟꯁꯔ ꯅꯥꯔꯒ ꯂꯩꯈꯤꯗ꯭ꯔꯦ 2008, 7, 8 ꯑꯗꯨꯋꯥꯏꯗ꯫ ꯑꯗꯨꯒ ꯏꯕꯥꯅꯤꯈꯛꯅꯦ, ꯃꯥꯒꯤꯅ ꯑꯩꯒꯤꯅ, ꯑꯩꯈꯣꯏꯒꯤꯅ ꯃꯔꯤꯀꯣ꯫ ꯅꯨꯄꯤ ꯑꯅꯤ꯫ ꯅꯨꯄꯤ ꯑꯅꯤ, ꯅꯨꯄꯥ ꯑꯅꯤ꯫ ꯑꯩꯒꯤ ꯃꯊꯛꯇ ꯑꯩꯈꯣꯏ ꯆꯦ ꯑꯃ ꯂꯩꯌꯦ, ꯑꯩꯈꯣꯏ ꯆꯦ ꯃꯌꯨꯝ ꯄꯥꯟꯈ꯭ꯔꯦ꯫ ꯑꯩ ꯃꯈꯥꯗ ꯏꯅꯥꯎꯄꯥ ꯑꯅꯤ ꯂꯩꯌꯦ, ꯑꯗꯨꯅ ꯍꯧꯖꯤꯛ ꯌꯨꯝ ꯄꯥꯟꯗ꯭ꯔꯤ꯫ ꯑꯩ ꯊꯕꯛꯀꯨꯝꯕꯗꯤ ꯀꯩꯁꯨ ꯊꯣꯏꯗꯣꯛꯄ ꯇꯧꯗ꯭ꯔꯦ꯫ ꯑꯗꯨꯒ ꯀ꯭ꯂꯥꯁꯁꯦ, ꯑꯩ ꯀ꯭ꯂꯥꯁꯁꯦ 12, ꯑꯩ ꯌꯨꯝ ꯄꯥꯜꯂꯛꯄꯗ 12 ꯂꯣꯏꯔ ꯄꯥꯜꯂꯦ, ꯑꯗꯨꯒ ꯂꯨꯍꯣꯡꯉꯕ ꯃꯇꯨꯡꯗ ꯑꯩ ꯒ꯭ꯔꯦꯖꯨꯑꯦꯁꯟ ꯂꯣꯏꯁꯜꯂꯦ꯫ ꯑꯗꯨꯒ ꯁꯣꯔꯠ ꯚꯤꯗꯤꯑꯣ ꯃꯅꯤꯄꯨꯔ ꯍꯥꯏꯀꯣ, ꯑꯅꯤꯁꯨꯕ ꯀꯣꯏꯁꯟꯁꯤꯅ ꯃꯥꯅ ꯍꯪꯕꯤꯔꯛꯑꯦꯕꯀꯣ, "ꯗꯗꯥꯒꯤ ꯌꯨꯝꯁꯦ ꯀꯥꯏꯗꯩꯅꯣ? ꯆꯤꯆꯦꯅ ꯀꯥꯏꯗꯩꯅꯣ? ꯆꯦꯒ ꯀꯃꯥꯏꯅ ꯊꯦꯡꯅꯔꯛꯏꯅꯣ?" ꯂꯥ ꯂꯥ ꯂꯥ꯫ ꯑꯩ ꯀꯩꯅꯣꯅꯦ, ꯑꯩꯒꯤ ꯌꯨꯝ, ꯑꯩꯈꯣꯏꯒꯤ ꯈꯨꯡꯒꯪ ꯌꯥꯝꯅ ꯊꯥꯞꯅ ꯃꯅꯤꯄꯨꯔꯒꯤ ꯃꯅꯨꯡꯗꯀꯣ, ꯌꯥꯝ ꯊꯥꯞꯅ, ꯊꯥꯞꯄ ꯈꯨꯡꯒꯪ ꯁꯨꯒꯨꯅꯨ ꯃꯥꯏꯀꯩꯗꯒꯤꯅꯦ꯫ ꯁꯨꯒꯨꯅꯨ ꯌꯧꯗ꯭ꯔꯤꯉꯩꯗ ꯁꯨꯝ ꯃꯌꯥꯝꯅ ꯁꯨꯝ ꯁꯨꯒꯨꯅꯨꯔꯣꯝꯗ ꯂꯥꯛꯄ ꯃꯇꯝꯗ ꯋꯥꯄꯣꯛꯄꯤ ꯍꯥꯏꯅ ꯁꯨꯒꯨꯅꯨ ꯌꯧꯗ꯭ꯔꯤꯉꯩꯗ ꯑꯩꯈꯣꯏꯒꯤ ꯈꯨꯟꯗꯣ ꯍꯦꯛ ꯂꯣꯏꯕꯒ ꯁꯨꯒꯨꯅꯨ ꯇꯥꯗꯣꯏꯅꯦꯕ, ꯁꯨꯒꯨꯅꯨꯒ ꯁꯝꯅꯔꯦꯕ꯫ ꯑꯗꯣ ꯁꯨꯒꯨꯅꯨ ꯋꯥꯄꯣꯛꯄꯤ ꯍꯥꯏꯁꯦ, ꯋꯥꯄꯣꯛꯄꯤ ꯍꯥꯏꯁꯦ ꯑꯩꯈꯣꯏꯒꯤ, ꯑꯩꯒꯤ ꯄꯣꯛꯅꯐꯝ ꯂꯝꯗꯝꯅꯦ꯫ ꯃꯥꯒꯤꯅ ꯊꯧꯕꯥꯜ ꯑꯋꯥꯡ ꯂꯩꯀꯥꯏ꯫ ꯑꯗꯨꯒ ꯀꯔꯤꯕ ꯂꯥꯁꯀꯤꯗꯣ? ꯏꯕꯥꯅꯤ ꯀꯃꯥꯏꯅ ꯊꯦꯡꯅꯔꯛꯏꯅꯣ? ꯀꯃꯥꯏꯅ ꯊꯦꯡꯅꯔꯛꯏꯅꯣ ꯍꯥꯏ, ꯑꯩꯁꯦ ꯈꯔ ꯑꯩ ꯍꯥꯏꯔꯛꯎꯔꯥ? ꯍꯥꯏꯔꯛꯀꯅꯨ꯫ ꯑꯩ ꯑꯗꯨꯝ ꯍꯥꯏꯔꯒꯦ ꯌꯥꯔꯦ꯫ ꯑꯩꯁꯦ ꯌꯥꯝꯅ ꯊꯥꯕꯜ ꯆꯣꯡꯕ ꯈꯣꯠꯄꯗ ꯌꯥꯝ ꯄꯥꯝꯃꯦꯕꯀꯣ꯫ ꯊꯥꯕꯜ ꯆꯣꯡꯕꯒ ꯏꯁꯩꯒꯗꯤ ꯌꯥꯝ ꯄꯥꯝꯃꯦ, ꯂꯤꯂꯥꯗꯤ ꯄꯥꯝꯗꯦ꯫ ꯑꯗꯣ ꯑꯩꯁꯦ ꯊꯥꯕꯜ ꯆꯣꯡꯕꯁꯦ ꯑꯗꯨꯝ, ꯍꯥꯏꯗꯤ, ꯁꯤꯐꯥꯏꯅꯤꯅ, ꯁꯤꯐꯥꯏꯁꯤꯅ ꯑꯗꯨꯝ ꯈꯔ ꯗ꯭ꯔꯤꯡ ꯇꯧꯋꯦꯕꯀꯣ꯫ ꯃꯌꯥꯝ ꯗ꯭ꯔꯤꯡ ꯇꯧꯔꯒ ꯁꯨꯝ ꯌꯥꯎꯁꯪ ꯁꯨꯇꯤ ꯊꯣꯛꯂꯛꯑꯒ ꯗ꯭ꯔꯤꯡ ꯇꯧꯔꯒ ꯁꯨꯝ ꯏꯃꯥꯟꯅꯕ ꯃꯔꯤ ꯃꯉꯥ ꯃꯥꯟꯅꯔꯒ ꯁꯨꯝ ꯃꯊꯪ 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 ꯁꯨꯝ ꯊꯥꯕꯜ ꯆꯣꯡꯕꯁꯦ ꯈꯨꯟ ꯈꯨꯗꯤꯡꯒꯤ ꯐꯖꯅ ꯆꯣꯡꯗꯕ, ꯃꯤꯅꯤꯠ 10ꯃꯨꯛ ꯆꯣꯡꯉꯝꯅꯤ, 20ꯃꯨꯛ ꯆꯣꯡꯉꯝꯅꯤ, ꯑꯗꯨꯃꯥꯏꯅ ꯇꯧꯔꯒ ꯃꯊꯪ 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 ꯌꯧꯕꯗ ꯃꯣꯏ ꯃꯦꯂꯥ ꯒ꯭ꯔꯥꯎꯟ ꯊꯥꯕꯜ ꯆꯣꯡꯉꯝꯃꯦꯁꯦ ꯍꯥꯏꯒꯠꯇꯅ ꯑꯗꯨꯗꯒꯤ ꯈꯪꯅꯈꯤꯕꯅꯤ꯫ ꯑꯗꯨꯃꯥꯏꯅ ꯇꯧꯔꯒ ꯈꯪꯅꯔꯛꯑꯅꯤ꯫ ꯁꯥꯟꯇꯤ ꯎꯀ꯭ꯔꯝ ꯑꯦ꯫ ꯁꯥꯟꯇꯤ ꯎꯀ꯭ꯔꯝ ꯑꯦ꯫ ꯍꯋꯥꯏ ꯄꯥꯏꯊꯣꯛꯑꯦ꯫ ꯁꯥꯟꯇꯤ, ꯅꯪ ꯗꯥꯎ ꯌꯥꯗꯦ꯫ ꯅꯥꯕ ꯅꯪ ꯐꯛ ꯇꯥꯏ꯫ ꯍꯋꯥꯏ ꯄꯥꯏꯊꯣꯛꯑꯒꯦ ꯑꯗꯨ꯫ ꯗꯤꯂꯤꯄꯥ, ꯑꯩꯒꯤ ꯏꯃꯤꯡꯕꯨ ꯌꯥꯝ ꯁꯦꯡꯅ ꯀꯧꯕꯤꯔꯛꯏ꯫ ꯖꯦꯅꯤꯕꯥ, ꯗꯥ ꯔꯣꯖꯦꯟꯒ ꯅꯪꯒ ꯀꯃꯥꯏꯅ, ꯅꯠꯇꯦ, ꯗꯥ ꯔꯣꯖꯦꯟꯒ ꯅꯪꯒ ꯀꯅꯥꯅ ꯅꯁꯛ ꯊꯤꯕ ꯍꯦꯟꯒꯦ? ꯑꯃꯨꯛꯇ ꯍꯥꯏꯕꯤꯔꯛꯎ꯫ ꯍꯥꯏꯕ ꯃꯤꯅꯣꯛ ꯑꯃꯒ ꯂꯣꯏꯅꯅ ꯅꯣꯛꯂꯛꯏ꯫ ꯑꯗꯨꯒ ꯃꯁꯛ ꯐꯖꯕ ꯗꯥ ꯔꯣꯖꯦꯟꯁꯦ ꯀꯃꯥꯏꯅ ꯐꯥꯕꯅꯣ ꯑꯗꯨꯁꯨ ꯑꯃꯨꯛꯇꯪ ꯇꯥꯛꯄꯤꯔꯝꯃꯨ꯫ ꯑꯩꯈꯣꯏꯁꯨ ꯐꯖꯕ ꯑꯃꯗ ꯇ꯭ꯔꯥꯏ ꯇꯧꯕ ꯌꯥꯕ꯭ꯔꯥ ꯌꯦꯡꯒꯦꯌꯦ꯫ Oh my God! ꯁꯥꯟꯇꯤ, ꯃꯊꯪ ꯊꯣꯛꯂꯛꯄꯗ ꯅꯪꯒꯤ ꯂꯣꯂꯤꯄꯣꯞ ꯆꯣꯀ꯭ꯂꯦꯠ ꯑꯃ ꯂꯩꯔꯛꯑꯅꯤꯅ꯫ ꯃꯥꯒ ꯑꯩꯒ ꯁꯛ ꯐꯖꯕꯁꯦ ꯑꯩꯅ ꯍꯦꯜꯂꯦ, ꯑꯗꯨꯒ ꯁꯛ ꯊꯤꯕꯅ ꯑꯩꯅ ꯑꯃꯨꯛ ꯍꯦꯜꯂꯦ꯫ ꯑꯗꯨꯒ ꯑꯩꯅ ꯃꯥꯁꯦ ꯐꯥꯕ ꯍꯥꯏꯕꯗꯤ ꯅꯨꯄꯤꯅ ꯀꯩꯗꯧꯅꯨꯡꯗ ꯅꯨꯄꯥ ꯐꯥꯕ ꯉꯝꯃꯣꯏ ꯍꯥꯏꯕꯁꯦ ꯃꯁꯤ ꯃꯌꯥꯝ ꯄꯨꯝꯅꯃꯛ ꯈꯪꯕꯤꯌꯨ꯫ ꯑꯩꯅ ꯃꯥꯕꯨ ꯐꯥꯕ ꯅꯠꯇꯦ, ꯃꯥꯅ ꯑꯩꯕꯨ ꯐꯥꯕꯤꯕꯅꯦ꯫ ꯐꯥꯕꯗꯤ ꯅꯠꯇꯦ, ꯑꯩꯈꯣꯏ ꯌꯥꯅꯔꯒ ꯆꯦꯟꯕꯅꯤꯀꯣ꯫ ꯆꯦꯟꯗꯅ ꯐꯖꯅ ꯆꯦꯟꯕ ꯅꯨꯃꯤꯠꯇꯣ ꯑꯩꯈꯣꯏ ꯋꯥꯡꯖꯤꯡꯗꯒ ꯊꯥꯕꯜꯒ ꯆꯣꯡꯉꯝꯃꯤꯅꯦ ꯃꯑꯣꯡꯗꯣ꯫ ꯋꯥꯡꯖꯤꯡꯗ ꯊꯥꯕꯜ ꯑꯃꯨꯛ ꯆꯣꯡꯉꯝꯃꯦ꯫ ꯋꯥꯡꯖꯤꯡꯗ ꯅꯠꯇꯅꯦ, ꯈꯥꯡꯉꯕꯣꯛꯇ ꯊꯥꯕꯜ ꯑꯃꯨꯛ ꯆꯣꯡꯉꯝꯃꯦ꯫ ꯈꯥꯡꯉꯕꯣꯛꯀꯤ ꯂꯝꯄꯥꯛꯇꯤ ꯅꯠꯇꯦ, ꯂꯧꯕꯨꯛꯀꯤꯗ, ꯀꯩꯅꯣ, ꯀꯥꯔ ꯋꯥꯁꯀ ꯂꯩꯕ ꯂꯧꯕꯨꯛꯀꯤꯗꯨꯗ ꯊꯧꯗꯔꯒ ꯑꯃ ꯊꯥꯕꯜ ꯑꯃ ꯂꯩꯔꯝꯃꯦꯕ, ꯑꯗꯨꯗꯁꯨ ꯊꯥꯕꯜ ꯆꯣꯡꯉꯝꯃꯦ꯫ ꯋꯥꯡꯕꯟꯗꯒ ꯆꯪꯉ ꯊꯥꯕꯜꯒ ꯆꯣꯡꯉꯝꯃꯤꯅꯦ꯫ ꯋꯥꯡꯕꯟꯗ ꯑꯩꯈꯣꯏ ꯆꯦ ꯑꯣꯏꯔꯕꯣꯏ ꯅꯤꯡꯗꯅ "ꯖꯦꯅꯤꯐꯔ, ꯖꯦꯅꯤꯐꯔ" ꯀꯧꯋꯦ꯫ ꯑꯗ ꯋꯥꯡꯕꯟꯗ ꯑꯃꯨꯛ ꯆꯣꯡꯉꯝꯃꯦ꯫ ꯑꯗꯒꯤ ꯋꯥꯡꯖꯤꯡꯒꯤ ꯀꯩꯅꯣꯗꯣ, ꯋꯥꯡꯖꯤꯡ ꯕꯖꯥꯔꯒꯤ ꯁ꯭ꯇꯦꯗꯤꯌꯝ ꯂꯩꯕ꯫ ꯁ꯭ꯇꯦꯗꯤꯌꯝ ꯃꯃꯥꯡꯒꯤ ꯂꯝꯕꯤ ꯃꯌꯥꯏꯗ ꯆꯣꯡꯕ ꯊꯥꯕꯜꯗꯣ, ꯑꯗꯨꯗ ꯑꯍꯨꯝꯂꯛ ꯆꯣꯡꯉꯝꯃꯦ꯫ ꯑꯗꯨꯒ ꯑꯩꯈꯣꯏꯁꯦ ꯆꯦꯟꯗ ꯌꯥꯗꯗꯅ ꯆꯦꯜꯂꯦ꯫ ꯑꯗꯨꯝ ꯌꯨꯝ ꯃꯥꯏꯀꯩꯗ ꯀꯥꯞꯊꯔꯦ꯫ ꯌꯨꯝ ꯌꯧꯕꯗ ꯄꯨꯡ 1 ꯇꯥꯏ, ꯃꯣꯏ ꯃꯌꯨꯝ ꯌꯧꯕꯗ꯫ ꯅꯦꯛꯁ꯫ ꯑꯗꯒꯤ ꯅꯦꯛꯁꯇꯀꯣ, ꯁꯤꯜꯄꯥ ꯁꯅꯥꯁꯝ, ꯇꯥꯃꯣꯒ ꯑꯩꯒꯒꯤ, ꯆꯦꯒ ꯇꯥꯃꯣꯒꯒꯤ ꯆꯍꯤ ꯀꯌꯥ ꯀꯌꯥ ꯁꯨꯔꯒꯦ? ꯑꯁꯦꯡꯕ ꯍꯥꯏꯕꯤꯔꯛꯑꯣꯌꯦ꯫ ꯑꯩꯁꯦ ꯑꯁꯦꯡꯕ ꯆꯍꯤꯗꯤ ꯑꯩ 33, 34, ꯍꯣꯏ, 34 ꯀꯝꯄ꯭ꯂꯤꯠ ꯑꯣꯏꯗꯣꯏꯅꯦꯕꯀꯣ꯫ ꯑꯗꯣ ꯃꯥꯒꯤ ꯆꯍꯤꯁꯦ, ꯑꯩ ꯆꯍꯤꯁꯦꯀꯣ ꯃꯌꯥꯝ, ꯃꯌꯥꯝꯅ ꯍꯥꯏꯔꯁꯨ ꯑꯗꯨꯝ ꯐꯅꯌꯥꯝ ꯍꯥꯏꯔꯁꯨ ꯊꯥꯖꯔꯔꯣꯏ꯫ ꯊꯥꯖꯗ꯭ꯔꯦ꯫ ꯍꯥꯏꯗꯤ ꯑꯗꯣ ꯑꯩꯒꯤ ꯃꯃꯥꯡꯒꯤ ꯚꯤꯗꯤꯑꯣꯗ ꯍꯥꯏꯈ꯭ꯔꯦꯕꯀꯣ, ꯃꯥꯏ ꯆꯍꯤꯁꯦ ꯑꯥꯙꯥꯔ ꯀꯥꯔꯗ ꯀꯨꯊꯤꯒ ꯃꯌꯥꯝ ꯎꯠꯅꯔ ꯇꯧꯅꯈ꯭ꯔꯦ꯫ ꯑꯗꯨꯗ ꯃꯌꯥꯝꯅ ꯁꯨꯡꯊꯥ ꯊꯥꯖꯈꯤꯗ꯭ꯔꯦ꯫ ꯑꯗꯣ ꯑꯩꯒꯤ ꯆꯍꯤꯕꯨ ꯄꯨꯊꯣꯛꯇꯨꯅ ꯇ꯭ꯔꯣꯜ ꯌꯥꯝ ꯇꯧꯕꯤꯌꯦ꯫ ꯍꯥꯏꯕꯗꯤ ꯑꯩꯁꯨ ꯈꯪꯗꯤ ꯈꯪꯉꯦ, ꯍꯥꯏꯗꯤ ꯑꯩꯒꯤ ꯐꯖꯔꯕ ꯁꯛꯇꯝ, ꯐꯖꯔꯕ ꯁꯑꯣꯡ ꯁꯥꯗꯥꯁꯦ ꯎꯔꯒ ꯃꯌꯥꯝ ꯊꯥꯖꯕꯤꯗꯕꯅꯦꯕꯀꯣ꯫ ꯑꯗꯨ ꯀꯩꯁꯨ ꯀꯥꯏꯗꯦ꯫ ꯑꯗꯣ ꯃꯌꯥꯝꯅ ꯒꯦꯁ ꯇꯧꯕꯤꯔꯒ, ꯍꯥꯏꯗꯤ ꯑꯩꯁꯦ ꯆꯍꯤ 30ꯕꯨ ꯁꯨꯍꯟꯅꯤꯡꯕ꯭ꯔꯥ, 40ꯕꯨ ꯁꯨꯍꯟꯅꯤꯡꯕ꯭ꯔꯥ, 56ꯕꯨ ꯁꯨꯍꯟꯅꯤꯡꯕ꯭ꯔꯥ, ꯃꯌꯥꯝꯅ ꯒꯦꯁ ꯇꯧꯕꯤꯔꯣ꯫ ꯑꯗꯨꯒ ꯑꯁꯦꯡꯕꯩꯗꯤ ꯃꯥ 24 ꯌꯔ ꯀꯝꯄ꯭ꯂꯤꯠ ꯑꯣꯏꯔꯤꯅꯦ꯫ ꯑꯁꯦꯡꯕꯩꯗꯤ, ꯑꯁꯦꯡꯕ ꯏꯃꯥ ꯄꯨꯛꯅꯨꯡꯒꯤ ꯑꯁꯦꯡꯕ ꯆꯍꯤ ꯍꯥꯏꯖꯔꯒꯗꯤ 24 ꯀꯝꯄ꯭ꯂꯤꯠ, 25 ꯍꯥꯏꯕꯗꯨꯅꯦꯕ꯫ ꯑꯗꯣ ꯃꯌꯥꯝꯅ ꯒꯦꯁ ꯇꯧꯕꯤꯔꯒ ꯑꯣꯏꯍꯟꯅꯤꯡꯕ ꯑꯃ ꯍꯦꯛꯇ ꯑꯣꯏꯍꯟꯕꯤꯌꯨ꯫ ꯑꯩ ꯏꯌꯥꯗ ꯌꯥꯏ, ꯊꯃꯣꯏꯅ ꯌꯥꯖꯩ, ꯀꯩꯁꯨ ꯀꯥꯏꯗꯦ꯫ ꯑꯩ ꯐꯤꯒꯔꯅ ꯃꯔꯝ ꯑꯣꯏꯔꯒ꯫ ꯁꯒꯣꯜꯁꯦꯝ ꯄ꯭ꯔꯦꯝ ꯍꯥꯏꯀꯣ, ꯕ꯭ꯔꯣꯒꯤ ꯏꯆꯤꯟ ꯏꯅꯥꯎ ꯀꯌꯥꯅꯣ, ꯁꯤꯁꯇꯔꯒꯤ ꯀꯌꯥꯅꯣ? ꯁꯤꯗꯤ ꯆꯞ ꯃꯥꯟꯅꯩꯀꯣ, ꯍꯥꯏꯈ꯭ꯔꯦ꯫ ꯃꯥꯒꯤꯅ ꯑꯍꯨꯝ ꯁꯨꯔꯝꯃꯦ, ꯑꯃ ꯂꯩꯈꯤꯗ꯭ꯔꯦ, ꯑꯅꯤ ꯂꯩꯔꯤ, ꯏꯇꯩꯒ ꯇꯥꯃꯣꯒ ꯀꯣ꯫ ꯑꯗꯨꯒ ꯑꯩꯈꯣꯏꯅ ꯃꯔꯤꯅꯤꯀꯣ, ꯆꯞ ꯃꯥꯟꯅꯔꯦ ꯁꯤꯃ꯫ ꯑꯗꯨꯒ ꯀꯩꯅꯣ, ꯄꯨꯈ꯭ꯔꯤꯍꯣꯡꯕꯝ ꯀꯥꯅꯟ ꯍꯥꯏ, ꯏꯇꯥꯒꯤ ꯁꯥꯏꯁꯦ ꯉꯟꯇꯥꯅ ꯄꯦꯟꯁꯤꯟ ꯆꯠꯂꯤ ꯀꯔꯤꯒꯤꯅꯣ? ꯊꯕꯛ ꯃꯇꯝ ꯂꯣꯏꯕꯩꯔꯥ, ꯅꯠꯇ꯭ꯔꯒꯅ ꯃꯈꯣꯡ ꯅꯨꯡꯉꯥꯏꯇꯕꯗꯣ ꯑꯗꯨꯒꯤ ꯅꯣꯏꯅ ꯂꯧꯊꯣꯛꯆꯔꯤꯔꯥ ꯍꯥꯏꯌꯦ꯫ ꯀꯩꯅꯣ, ꯁꯤ ꯀꯣꯏꯁꯟ ꯍꯪꯉꯛꯄꯁꯦ ꯌꯥꯝꯅ, ꯍꯥꯏꯗꯤ ꯃꯌꯥꯝꯅꯁꯨ ꯌꯥꯝ ꯗꯥꯎꯠ ꯑꯣꯏꯌꯦꯕꯀꯣ, ꯍꯥꯏꯗꯤ ꯑꯩ ꯁꯛꯁꯤꯒ ꯍꯥꯏꯗꯤ ꯄꯦꯟꯁꯤꯟ ꯆꯠꯇꯣꯔꯦ ꯍꯥꯏꯁꯦ ꯊꯥꯖꯗꯕꯒꯤ ꯃꯑꯣꯡ ꯌꯥꯝꯅ ꯀꯩꯅꯣ ꯌꯨꯅꯤꯠꯇꯁꯨ ꯌꯥꯝ ꯊꯥꯖꯅꯗꯦ꯫ ꯍꯣꯏ, ꯑꯩꯈꯣꯏꯒꯤ ꯃꯌꯥꯝꯅ ꯊꯥꯖꯗꯕꯗ ꯑꯗꯨꯃꯥꯏꯅ ꯑꯩꯈꯣꯏꯒꯤ ꯊꯕꯛ ꯇꯧꯃꯤꯟꯅꯔꯤꯕ ꯃꯤꯁꯤꯡꯁꯤꯅꯁꯨ ꯊꯥꯖꯗꯦꯕ, ꯍꯥꯏꯗꯤ ꯁꯛꯁꯤꯒ ꯃꯥ ꯄꯦꯟꯁꯤꯟ ꯆꯠꯂꯅꯤ ꯍꯥꯏꯁꯤꯒ꯫ ꯑꯗꯣ ꯑꯩꯁꯦ ꯁꯨꯃꯥꯏꯅ ꯇꯧꯕꯅꯦ, ꯑꯩꯁꯦ ꯍꯥꯟꯅꯗꯒꯤ ꯑꯗꯨꯝ ꯄ꯭ꯔꯃꯣꯁꯟꯁꯦ ꯑꯩꯅ ꯔꯤꯖꯥꯏꯟ ꯇꯧꯔꯛꯑꯦꯕ, ꯂꯧꯔꯛꯇꯦꯕ꯫ ꯍꯥꯏꯗꯤ ꯑꯩ ꯁꯤꯗꯒꯤ ꯊꯣꯛꯑꯒ ꯑꯃꯨꯛ ꯃꯅꯤꯄꯨꯔꯗ ꯅꯨꯡꯉꯥꯏꯅ ꯊꯕꯛ ꯇꯧꯒꯦꯅ, ꯑꯗꯣ ꯊꯕꯛ ꯇꯧꯒꯦꯅ ꯈꯜꯂꯒ ꯄ꯭ꯔꯃꯣꯁꯟꯁꯦ ꯂꯧꯔꯛꯇ꯭ꯔꯕꯅꯤꯅ ꯑꯩ ꯑꯗꯨꯝ ꯐꯪꯗ꯭ꯔꯦꯕꯀꯣ꯫ ꯑꯗꯣ ꯑꯩ ꯀꯂꯔ ꯁꯥꯔꯚꯤꯁ ꯑꯣꯏꯔꯦ, 17 ꯌꯔꯁ ꯀꯝꯄ꯭ꯂꯤꯠ ꯑꯣꯏꯔꯦꯕ꯫ ꯑꯗꯨꯒ 2020ꯗ ꯑꯩꯁꯦ ꯈꯨꯗꯣꯡꯊꯤꯕ ꯊꯧꯗꯣꯛ ꯑꯃꯗꯒꯤ ꯑꯩꯁꯦ ꯑꯦꯛꯁꯤꯗꯦꯟꯁꯦ ꯊꯣꯛꯑꯦꯕꯀꯣ꯫ ꯑꯦꯛꯁꯤꯗꯦꯟ ꯊꯣꯛꯄꯗꯒꯤ ꯈꯣꯡ ꯌꯦꯠꯁꯦ ꯁꯨꯡꯌꯥ ꯌꯥꯗ꯭ꯔꯦ, ꯈꯣꯡꯌꯥꯒꯨꯝꯕ ꯑꯗꯒꯤ ꯈꯣꯡ ꯈꯨ ꯃꯈꯥꯒꯤꯗꯤ ꯑꯗꯨꯝ ꯊꯦꯡꯕ ꯈꯣꯠꯄ ꯀꯩꯝꯇ ꯁꯦꯟꯁꯂꯦꯁ ꯑꯣꯏꯔꯦꯕꯀꯣ꯫ ꯑꯗꯨꯅꯁꯨ ꯃꯔꯝ ꯑꯣꯏꯔꯒ ꯑꯩꯁꯦ ꯊꯕꯛꯁꯦ ꯇꯧꯔꯒꯦ ꯑꯩꯅ ꯈꯜꯂꯦ꯫ ꯑꯗꯣ ꯃꯌꯦꯛꯀꯤꯗꯤ ꯃꯁꯥꯅ ꯑꯗꯨꯝ ꯑꯩꯒꯤ ꯄꯦꯟꯁꯤꯟ ꯗꯦꯠ ꯂꯥꯛꯆꯕꯅꯦ, ꯑꯩꯅ ꯂꯧꯊꯣꯛꯀꯦ ꯍꯥꯏꯅ ꯂꯧꯊꯣꯛꯄ, ꯑꯗꯩ ꯈꯣꯡ ꯅꯥꯕꯒꯤꯁꯨ ꯅꯠꯇꯦꯕꯀꯣ꯫ ꯈꯣꯡ ꯅꯥꯕꯗꯤ 2020ꯗꯒꯤ ꯑꯗꯨꯝ ꯅꯥꯔꯕꯅꯦꯕ, ꯃꯣꯏꯅ ꯅꯥꯕꯩ ꯆꯠꯂꯣ ꯍꯥꯏꯗꯤ ꯑꯗꯨꯝ ꯆꯠꯍꯜꯂꯗꯧꯅꯦꯕꯀꯣ꯫ ꯑꯗꯣ ꯑꯩꯅ ꯀꯂꯔ ꯁꯥꯔꯚꯤꯁꯁꯨ ꯑꯣꯏꯕꯒꯤ ꯑꯗꯨꯝ ꯑꯩꯅ ꯄꯦꯟꯁꯤꯟꯗꯣ ꯀꯩꯅꯣ ꯉꯁꯥꯏ ꯄꯦꯟꯁꯤꯜꯒꯤ ꯗꯦꯠ ꯂꯥꯛꯄ ꯍꯥꯏꯇꯥꯔꯦꯀꯣ꯫ ꯈ꯭ꯋꯥꯏꯗꯒꯤ ꯏꯟꯇꯔꯦꯁꯇꯤꯡ ꯑꯣꯏꯕ ꯉꯁꯤꯒꯤ Q&A ꯑꯣꯏꯔꯤꯕ ꯃꯔꯝ ꯑꯁꯤꯒꯤ ꯈ꯭ꯋꯥꯏꯗꯒꯤ ꯃꯦꯟ ꯑꯣꯏꯕ ꯀꯣꯏꯁꯟꯅꯦ ꯍꯪꯉꯛꯇꯣꯏꯁꯦ꯫ ꯅꯦꯇꯥ ꯑꯍꯣꯡꯁꯪꯕꯝ ꯍꯥꯏꯀꯣ꯫ ꯀꯩꯅꯣ? ꯆꯦꯒ ꯗꯥꯒꯁꯦ ꯑꯉꯥꯡ ꯃꯈꯥ ꯇꯥꯔꯣꯏꯗ꯭ꯔꯥ? ꯍꯥꯏꯔꯣ, ꯅꯃꯥꯏꯗ ꯌꯦꯡꯈꯠꯂꯣ, ꯌꯦꯡꯈꯠꯂꯣ, ꯌꯦꯡꯈꯠꯂꯣ꯫ ꯉꯥꯏꯈꯣ, ꯉꯥꯏꯈꯣꯕ, ꯃꯥꯏ ꯃꯤꯡꯗꯣ ꯀꯩꯅꯣ? ꯅꯦꯇꯥ꯫ ꯅꯦꯇꯥ ꯑꯍꯣꯡꯁꯪꯕꯝ ꯍꯥꯏ꯫ ꯑꯉꯥꯡꯁꯦ ꯀꯩꯅꯣꯅꯦ, ꯑꯩꯈꯣꯏꯁꯦ ꯄꯤꯔꯛꯎ, ꯅꯈꯨꯠꯇꯣ ꯄꯤꯔꯛꯎꯅꯦ꯫ ꯌꯥꯝ ꯀꯟꯅꯗꯤ ꯍꯣꯠꯅꯔꯤ꯫ ꯀꯟꯅ ꯍꯣꯠꯅꯔꯤ꯫ ꯃꯈꯥꯗꯤ ꯇꯥꯈꯤꯅꯤ꯫ ꯄ꯭ꯔꯣꯁꯦꯁ꯫ ꯄ꯭ꯔꯣꯁꯦꯁꯇ ꯂꯩꯔꯤ, ꯏꯟ ꯄ꯭ꯔꯣꯁꯦꯁꯇ ꯂꯩ, ꯄ꯭ꯔꯣꯒ꯭ꯔꯦꯁꯇ꯫ ꯄ꯭ꯔꯣꯁꯦꯁ ꯀꯟꯅ ꯇꯧꯔꯤ꯫ ꯀꯩꯅꯣꯗꯒ ꯍꯥꯏ, ꯐꯣꯟꯗꯒ ꯍꯥꯏꯔꯒꯅ ꯄ꯭ꯔꯣꯁꯦꯁꯤꯡꯗ ꯂꯩꯔꯤꯀꯣ꯫ TBK ꯍꯥꯏꯀꯣ, ꯏꯇꯩꯃ ꯑꯃꯗꯤ ꯀꯀꯥꯒꯤ ꯃꯤꯡ ꯍꯥꯏꯕꯤꯔꯝꯃꯣ, ꯑꯗꯨꯒ ꯑꯉꯥꯡ ꯀꯌꯥ ꯁꯨꯕꯤꯔꯒꯦ? ꯃꯥꯒꯤꯅ ꯑꯩꯒꯤ ꯀꯩꯅꯣꯅꯦ, ꯁꯔꯅꯦꯝ ꯌꯨꯝꯅꯥꯝ ꯔꯣꯖꯦꯟ ꯁꯤꯡ, ꯑꯗꯨꯒ ꯃꯥꯒꯤꯅ ꯅꯣꯡꯃꯥꯏꯊꯦꯝ ꯖꯦꯅꯤꯕꯥ꯫ ꯅꯣꯡꯃꯥꯏꯊꯦꯝ ꯖꯦꯅꯤꯕꯥ꯫ ꯑꯗꯨꯒ ꯌꯨꯝꯅꯥꯝ ꯑꯣꯡꯕꯤ ꯅꯣꯡꯃꯥꯏꯊꯦꯝ ꯖꯦꯅꯤꯕꯥ ꯗꯦꯕꯤ꯫ ꯑꯉꯥꯡ ꯀꯌꯥ ꯁꯨꯔꯒꯦ? ꯑꯉꯥꯡ ꯑꯃ ꯁꯨꯔꯦ꯫ ꯑꯩꯈꯣꯏꯗ ꯂꯩꯔꯕꯅꯤꯅ ꯃꯥ ꯍꯧꯖꯤꯛ ꯑꯣꯡꯕꯤ ꯑꯃ ꯇꯞꯄꯦ ꯍꯧꯖꯤꯛ꯫ ꯌꯨꯝꯅꯥꯝ ꯑꯣꯜꯂꯦ꯫ ꯑꯌꯦꯛꯄꯝ ꯑꯥꯔꯕꯤꯟ ꯍꯥꯏꯀꯣ, ꯏꯌꯥꯝꯕꯁꯦ ꯑꯥꯔꯃꯤ ꯑꯣꯏꯗꯣꯏꯔꯥ ꯑꯁꯥꯝ ꯔꯥꯏꯐꯜ ꯑꯣꯏꯗꯣꯏꯔꯣ? ꯑꯅꯧꯕꯅꯦ, ꯈꯪꯗꯕꯒꯤꯅꯦ, ꯑꯝꯇ ꯍꯥꯏꯕꯤꯔꯝꯃꯣ ꯍꯥꯏ꯫ ꯀꯩꯅꯣ, ꯑꯥꯔꯕꯤꯟ ꯍꯥꯏꯕ ꯅꯠꯇ꯭ꯔꯣ? ꯑꯌꯦꯛꯄꯝ ꯑꯥꯔꯕꯤꯟ꯫ ꯀꯩꯅꯣ, ꯑꯩꯁꯦ ꯑꯥꯔꯃꯤꯅꯦꯕꯀꯣ, ꯑꯥꯔꯇꯤꯂꯔꯤ ꯔꯦꯖꯤꯃꯦꯟꯗ ꯑꯩ ꯂꯩꯕꯅꯦ, ꯑꯥꯔꯃꯤꯗ ꯂꯩꯕꯅꯦ, ꯑꯁꯥꯝ ꯔꯥꯏꯐꯜ ꯅꯠꯇꯦ꯫ ꯅꯦꯛꯁ꯫ ꯑꯦꯂꯤꯅꯥ ꯄꯥꯎꯃꯩ ꯍꯥꯏꯀꯣ, ꯆꯦꯒ ꯗꯥꯒꯁꯦ ꯀꯔꯤ ꯋꯥꯈꯜꯗ ꯌꯨꯇ꯭ꯌꯨꯕꯔ ꯑꯣꯏꯒꯦ ꯈꯜꯂꯛꯏꯅꯣ? ꯑꯝꯇ ꯍꯥꯏꯕꯤꯔꯝꯃꯣ꯫ ꯑꯦꯂꯤꯅꯥ ꯍꯥꯏꯁꯦ, ꯑꯩꯈꯣꯏ ꯌꯨꯇ꯭ꯌꯨꯕꯔ ꯍꯥꯏꯁꯦꯀꯣ, ꯌꯥꯝꯅꯗꯤ ꯑꯩꯈꯣꯏꯁꯦ ꯌꯨꯇ꯭ꯌꯨꯕꯔ ꯍꯥꯏꯕꯒꯤ ꯂꯥꯏꯛꯇꯤ ꯑꯣꯏꯗ꯭ꯔꯤꯕ, ꯍꯥꯏꯕꯗꯤ ꯑꯩꯈꯣꯏꯒꯤ ꯁꯕꯁꯀ꯭ꯔꯥꯏꯕꯔꯁꯨ ꯌꯧꯗ꯭ꯔꯤ, ꯑꯗꯒꯤ ꯌꯨꯇ꯭ꯌꯨꯕꯔ ꯍꯥꯏꯕꯒꯤ ꯂꯥꯏꯛ ꯑꯣꯏꯗ꯭ꯔꯤꯕ ꯍꯥꯏꯗꯤ ꯁꯛꯇꯥꯁꯦ꯫ ꯁꯛꯇꯥꯒꯤ ꯅꯠꯇꯅ ꯑꯩꯈꯣꯏꯒꯤ ꯁꯕꯁꯀ꯭ꯔꯥꯏꯕꯔꯁꯨ ꯌꯧꯗ꯭ꯔꯤ, ꯑꯩꯈꯣꯏ ꯚꯤꯗꯤꯑꯣꯁꯦ ꯚ꯭ꯌꯨꯁꯨ ꯑꯗꯨꯝ ꯌꯦꯡꯗ꯭ꯔꯤ, ꯃꯤꯅꯁꯨ ꯃꯁꯛ ꯈꯪꯅꯗ꯭ꯔꯤꯕꯀꯣ꯫ ꯑꯗꯨꯅ ꯆꯨꯝꯅ ꯁꯨꯝ ꯑꯩꯈꯣꯏꯗꯤ ꯚꯤꯗꯤꯑꯣ ꯊꯥꯒꯠꯄꯅꯦ, ꯌꯨꯇ꯭ꯌꯨꯕꯔ ꯑꯣꯏ ꯍꯥꯏꯗꯤ, ꯑꯣꯏꯕ ꯍꯥꯏꯕꯗꯣ ꯃꯌꯥꯝꯅ ꯅꯨꯡꯁꯤꯕꯤꯔꯀꯥꯟꯗ, ꯁꯞꯄꯣꯔꯠ ꯇꯧꯔꯒ, ꯑꯩꯈꯣꯏꯒꯤ ꯌꯥꯝꯅ ꯚꯤꯗꯤꯑꯣꯁꯦ ꯌꯦꯡꯕꯤꯔꯀꯥꯟꯗ, ꯁꯕꯁꯀ꯭ꯔꯥꯏꯕꯔꯒ ꯃꯌꯥꯝ ꯌꯥꯝꯃꯀꯥꯟꯗ ꯑꯩꯈꯣꯏ ꯌꯨꯇ꯭ꯌꯨꯕꯔ ꯑꯣꯏꯗꯣꯏꯅꯦꯕ꯫ ꯑꯗꯨꯅ ꯃꯌꯥꯝꯅ ꯁꯞꯄꯣꯔꯠ ꯇꯧꯕꯤꯌꯣ, ꯌꯨꯇ꯭ꯌꯨꯕꯔ ꯑꯣꯏꯕ ꯉꯝꯕ ꯑꯣꯏꯕ, ꯄꯨꯔꯥ ꯐꯨꯜꯐꯤꯜ ꯑꯣꯏꯕ ꯉꯝꯗꯕ꯫ ꯑꯣꯏꯒꯦ ꯈꯜꯂꯛꯏꯗꯣ ꯑꯩꯅ ꯑꯣꯏꯒꯦꯅ, ꯍꯥꯏꯗꯤ ꯚꯤꯗꯤꯑꯣ ꯊꯥꯒꯠꯂꯛꯏꯁꯦ, ꯑꯩꯈꯣꯏ ꯏꯃꯥꯟꯅꯕ, ꯑꯩꯒ ꯁꯥꯔꯚꯤꯁ ꯇꯧꯃꯤꯟꯅꯕ ꯏꯃꯥꯟꯅꯕ ꯑꯃ, ꯃꯥ ꯌꯨꯇ꯭ꯌꯨꯕꯔꯅꯦꯕꯀꯣ, ꯃꯌꯥꯡ ꯃꯆꯥꯅꯦ꯫ ꯃꯥꯁꯦ ꯚꯤꯗꯤꯑꯣ ꯑꯗꯨꯝ ꯊꯥꯒꯠꯂꯦꯕꯀꯣ, ꯑꯗꯨꯝ ꯌꯦꯡꯉꯦ꯫ ꯑꯩ ꯍꯥꯟꯅ ꯁꯤꯒꯤ ꯅꯣꯂꯦꯖꯁꯤ ꯀꯩꯝ ꯂꯩꯇꯦꯕ, ꯚꯤꯗꯤꯑꯣ ꯊꯥꯒꯠꯄ ꯈꯣꯠꯄ꯫ ꯑꯩꯗꯤ ꯄꯨꯔꯥ ꯖꯦꯔꯣ ꯅꯣꯂꯦꯖꯅꯦ꯫ ꯑꯩꯗꯤ ꯀꯩꯝ ꯂꯩꯇꯦ꯫ ꯏꯃꯥꯟꯅꯕꯁꯤꯗ ꯑꯩꯅ ꯍꯪꯉꯦ, "ꯅꯪ ꯚꯤꯗꯤꯑꯣ ꯌꯦꯡꯕ ꯌꯥꯝ ꯅꯨꯡꯉꯥꯏ, ꯀꯃꯥꯏꯅ ꯇꯧꯔꯤꯅꯣ ꯈꯣꯠꯂꯣꯅ?" "ꯑꯁ, ꯅꯪꯁꯨ ꯊꯥꯒꯠꯂꯨ ꯌꯥꯏ ꯈꯣꯠꯂꯦꯅ" ꯍꯥꯏꯌꯦꯕꯀꯣ꯫ ꯑꯗꯩ ꯀꯃꯥꯏꯅ ꯇꯧꯗꯣꯏꯅꯣ ꯍꯥꯏ, ꯃꯥꯅ, "ꯑꯁ, ꯅꯪꯅ ꯌꯨꯇ꯭ꯌꯨꯕ ꯌꯦꯡꯉꯤꯗꯣ ꯑꯗꯨꯗ ꯑꯗꯨꯝ ꯆꯪꯉꯒ ꯑꯗꯨꯝ ꯊꯥꯒꯠꯄ ꯌꯥꯕꯅꯤ ꯈꯣꯠꯄꯅꯤ, ꯑꯗꯨ ꯇꯧꯕ ꯑꯗꯥ ꯇꯧꯕꯅ" ꯍꯥꯏ꯫ ꯑꯗ ꯑꯩꯅ ꯁꯨꯝ, ꯃꯥꯁꯦ ꯆꯥꯛ ꯏꯟꯖꯥꯡ ꯊꯣꯡꯕ ꯈꯣꯠꯄ ꯌꯥꯝ ꯍꯩꯕꯀꯣ, ꯑꯗꯩ ꯆꯥꯕ ꯊꯛꯄꯁꯨ ꯑꯩꯈꯣꯏꯁꯨ ꯑꯗꯨꯝ ꯆꯥꯕ ꯍꯥꯏꯇꯥꯔꯦ꯫ ꯑꯗꯨꯗꯒꯤ ꯚꯤꯗꯤꯑꯣꯁꯦ ꯑꯗꯨꯝ ꯊꯥꯒꯠꯂ ꯌꯦꯡꯉꯦꯕꯀꯣ, ꯀꯃꯥꯏꯅ ꯇꯧꯔꯤꯅꯣꯅ꯫ ꯑꯗꯨꯒ ꯃꯌꯥꯝꯅ ꯑꯗꯨꯝ ꯈꯔ ꯈꯔ ꯅꯨꯡꯁꯤꯔꯒ ꯑꯗꯨꯝ, ꯍꯥꯏꯗꯤ, ꯁꯕꯁꯀ꯭ꯔꯥꯏꯕ ꯇꯧꯕ, ꯚ꯭ꯌꯨ ꯈꯔ ꯈꯔ ꯁꯨꯝ ꯂꯥꯛꯄ, ꯑꯗꯨꯗꯒꯤ ꯚꯤꯗꯤꯑꯣꯁꯦ ꯑꯩꯈꯣꯏꯁꯨ ꯏꯟꯇꯔꯦꯁ ꯂꯩꯔꯛꯄꯗꯒꯤ, ꯑꯗꯒꯤ ꯈꯔꯁꯨ ꯑꯦꯛꯁꯄꯤꯔꯦꯟꯁ ꯇꯥꯟꯖꯕ ꯍꯥꯏꯇꯥꯔꯦ ꯑꯩꯅꯀꯣ, ꯀꯃꯥꯏꯅ ꯇꯧꯕꯅꯣ ꯈꯣꯠꯄꯅꯣ꯫ ꯑꯗꯨꯗꯒꯤ ꯁꯨꯝ ꯑꯩꯈꯣꯏ ꯚꯤꯗꯤꯑꯣ ꯊꯥꯒꯠꯂꯒ ꯁꯨꯝ ꯀꯩꯅꯣ ꯇꯧꯈꯤꯕꯅꯦ꯫ ꯑꯗꯣ ꯃꯌꯥꯝꯅ ꯁꯨꯝ ꯁꯞꯄꯣꯔꯠ ꯇꯧꯕꯤꯔꯛꯄꯗꯒꯤ ꯁꯨꯝ ꯁꯤꯐꯥꯎ ꯌꯧꯔꯛꯈꯤꯕꯅꯦ꯫ ꯈꯪꯗꯦꯗ, ꯍꯥꯏꯗꯤ, ꯑꯩꯁꯨ ꯑꯗꯨꯝ, ꯀꯔꯤꯕ, ꯊꯣꯡꯕ ꯊꯥꯛꯄ ꯑꯗꯒꯤ ꯃꯌꯥꯝꯒꯤ ꯁꯦꯝꯕ ꯁꯥꯕꯁꯦ ꯑꯗꯨꯝ ꯊꯥꯏꯅꯗꯒꯤ ꯅꯣꯂꯦꯖ ꯂꯩꯕ ꯅꯠꯇꯦꯗ꯫ ꯑꯩ ꯑꯍꯤꯡ ꯄꯨꯡ 12, 1 ꯐꯥꯎꯒ ꯑꯗꯨꯝ ꯌꯨꯇ꯭ꯌꯨꯕ ꯀꯃꯥꯏꯅ ꯑꯗꯨꯝ ꯌꯦꯡ ꯂꯩ ꯃꯥꯗꯤ꯫ ꯌꯦꯡꯉꯒ, ꯚꯤꯗꯤꯑꯣ ꯌꯦꯡꯉ ꯌꯦꯡꯉꯒ, ꯌꯦꯡꯉ ꯌꯦꯡꯉꯒꯀꯣ, ꯑꯗꯨꯝ ꯀꯩꯅꯣ ꯇꯧꯋꯦ꯫ ꯑꯗꯨꯒ ꯑꯩ ꯑꯃꯈꯛꯀ ꯍꯥꯏꯔꯝꯒꯦꯕꯀꯣ꯫ ꯀꯩꯅꯣꯅꯦ, ꯑꯩꯅ ꯚꯤꯗꯤꯑꯣ ꯁꯦꯝꯕ ꯍꯧꯔꯀꯥꯟꯗ ꯑꯩꯁꯦ ꯍꯩꯇ꯭ꯔꯕ ꯍꯥꯏꯇꯥꯔꯦꯀꯣ꯫ ꯑꯩꯈꯣꯏꯒꯤ ꯀꯩꯅꯣ ꯆꯦꯅꯦꯜꯁꯦ ꯀꯃꯥꯏꯅ ꯃꯣꯅꯤꯇꯥꯏꯖ ꯇꯧꯗꯣꯏꯅꯣ, ꯀꯃꯥꯏꯅ ꯁꯤ ꯇꯧꯗꯣꯏꯅꯣ, ꯁꯨꯡꯍꯩ ꯍꯩꯇ꯭ꯔꯕ꯫ ꯑꯩꯅ ꯁꯤ ꯁꯥꯎꯗꯤ ꯁꯥꯎꯕꯤꯅꯣꯀꯣ, ꯑꯩꯅ ꯑꯩꯈꯣꯏ ꯃꯅꯤꯄꯨꯔꯒꯤ ꯆꯥꯕꯗ ꯉꯥꯎꯖꯩꯅ ꯆꯦꯅꯦꯜ ꯑꯃ ꯂꯩꯕꯗꯣ, ꯑꯩꯅ ꯑꯩꯒꯤ ꯏꯁꯥꯃꯛꯀꯤ ꯁꯤꯒꯤ ꯆꯦꯅꯦꯜꯁꯤꯗꯒꯤ ꯑꯩꯅ ꯃꯉꯣꯟꯗ ꯃꯦꯁꯦꯖ ꯊꯥꯏꯕꯀꯣ, "ꯁꯤꯁꯇꯔ, ꯑꯩ ꯁꯨꯃꯥꯏ ꯁꯨꯃꯥꯏꯅ ꯇꯧꯕꯅꯦ, ꯑꯩ ꯍꯩꯇꯕꯒꯤ ꯍꯪꯕꯅꯦ, ꯃꯇꯦꯡ ꯈꯤꯇꯪ ꯄꯥꯡꯕꯤꯌꯨ" ꯀꯥꯏꯅ ꯇꯧꯋꯦꯕꯀꯣ꯫ ꯑꯗꯨꯝ ꯃꯥ ꯍꯥꯔꯠꯄꯨꯗꯤ ꯅꯝꯃꯦ, ꯀꯩꯅꯣ, ꯔꯤꯄ꯭ꯂꯥꯏ ꯁꯨꯡꯍꯟ ꯍꯜꯂꯛꯈꯤꯗꯦ꯫ ꯑꯩ ꯀꯣꯏꯁꯟ ꯃꯌꯥꯝ ꯍꯪꯈꯤ ꯃꯉꯣꯟꯗ, ꯑꯩꯅ ꯃꯦꯜꯁꯨ ꯊꯥꯏ, ꯑꯗꯒꯤ ꯃꯥꯒꯤ ꯚꯤꯗꯤꯑꯣꯗ ꯀꯃꯦꯟ ꯇꯧꯋꯦꯕꯀꯣ, ꯃꯥ ꯁꯨꯡꯍꯥꯏ ꯍꯥꯏꯔꯛꯈꯤꯗꯦ꯫ ꯑꯗꯣ ꯃꯌꯥꯝ ꯁꯤ ꯁꯨꯃꯥꯏꯅ ꯇꯧꯔꯣꯏꯗꯕꯅꯦ, ꯍꯥꯏꯕꯗꯤ ꯃꯥꯅ ꯀꯩꯅꯣ ꯇꯧꯅꯤ ꯍꯥꯏꯅ ꯀꯩꯅꯣ ꯇꯧꯕꯒꯤ ꯇꯧꯕ ꯋꯥꯅꯦꯕ꯫ ꯑꯗꯨ ꯈꯤꯇꯪ ꯍꯦꯜꯞ ꯇꯧꯕꯤꯒꯗꯕꯅꯦꯕ꯫ ꯑꯩꯈꯣꯏ ꯃꯩꯇꯩ ꯃꯆꯥ ꯃꯁꯦꯟ ꯑꯣꯏꯕꯒꯤ ꯁꯨꯝ ꯍꯥꯏꯗꯤ ꯍꯦꯜꯞ ꯇꯧꯍꯟꯅꯤꯡꯕ꯫ ꯑꯗꯣ ꯑꯩꯈꯣꯏꯅ ꯃꯌꯥꯡ ꯃꯆꯥ ꯃꯣꯀꯨꯜ ꯍꯥꯏꯕ ꯀꯩꯅꯣ, ꯅꯪꯅ ꯑꯗꯨ ꯚꯤꯗꯤꯑꯣ ꯌꯦꯡꯕꯗꯣ? ꯑꯗꯨ, ꯍꯣꯏ, ꯑꯗꯨ ꯃꯃꯤꯡ ꯀꯩ, ꯑꯗꯨ ꯌꯦꯡꯉ ꯌꯦꯡꯉ ꯌꯦꯡꯉꯒ ꯑꯣꯏꯅ ꯇꯧꯈ꯭ꯔꯦ꯫ ꯑꯗꯨꯝ ꯍꯥꯏꯗꯤ ꯃꯣꯅꯤꯇꯥꯏꯖ ꯇꯧꯕ ꯈꯣꯠꯄ ꯌꯥꯝ ꯋꯥꯅ ꯍꯣꯠꯅꯈꯤꯕ ꯍꯥꯏꯇꯥꯔꯦ꯫ ꯍꯥꯏꯗꯤ ꯑꯍꯤꯡ ꯀꯌꯥꯅꯦ ꯑꯩꯅ ꯇꯨꯝꯈꯤꯗꯕꯗꯣ ꯌꯦꯡꯕꯗ꯫ ꯌꯥꯔꯦ, ꯅꯦꯛꯁꯀꯤ ꯀꯣꯏꯁꯟꯗꯀꯣ, ꯃꯃꯤꯡꯁꯦ ꯅꯣꯛꯐꯦꯠ ꯅꯣꯛꯐꯦꯠ ꯑꯅ ꯍꯥꯏ ꯂꯩꯌꯦ꯫ ꯑꯩꯗꯤ ꯉꯝꯃꯔꯣꯏꯗ꯫ ꯕ꯭ꯔꯣꯒ ꯆꯦꯒꯁꯦ ꯃꯣꯏ ꯊꯣꯛꯄ ꯀꯅꯥꯅ ꯍꯦꯟꯅ ꯃꯅꯝ ꯅꯝꯊꯤꯒꯦ? ꯑꯗꯨꯒ ꯃꯣꯏꯅ ꯀꯅꯥꯅ ꯍꯦꯟꯅ ꯊꯣꯛꯀꯟꯒꯦ? ꯑꯝꯇ ꯍꯥꯏꯕꯤꯔꯛꯎ꯫ ꯍꯥꯏꯕꯤꯔꯛꯇꯕ ꯁꯨꯡꯌꯥ ꯌꯥꯔꯣꯏ꯫ ꯁꯤꯗꯤ ꯑꯩꯅ ꯈꯨꯝꯃꯗꯤ ꯃꯥꯅ ꯍꯦꯜꯂꯦ ꯍꯥꯏꯔꯛꯑꯅꯤ, ꯃꯥꯅ ꯈꯨꯝꯃꯗꯤ ꯑꯩꯅ ꯍꯦꯜꯂꯦ ꯍꯥꯏꯔꯛꯑꯅꯤ꯫ ꯅꯠꯇꯦ꯫ ꯀꯔꯤ? ꯃꯣꯏꯗꯤ ꯃꯅꯝ ꯅꯝꯊꯤꯕꯗꯤ ꯃꯥꯁꯨ ꯅꯝꯊꯤꯗꯦ, ꯑꯩꯁꯨ ꯅꯝꯊꯤꯗꯦ꯫ ꯃꯣꯏ ꯅꯝꯗꯤ ꯀꯅꯥꯝ ꯅꯝꯊꯤꯅꯗꯦꯕꯀꯣ, ꯍꯥꯏꯗꯤ ꯀꯩꯗꯧꯔꯕ? ꯍꯥꯏꯔꯛꯑꯣ꯫ ꯀꯥꯏꯗ ꯅꯝꯊꯤ? ꯍꯣꯏ, ꯍꯣꯏ, ꯅꯝꯊꯤꯗꯦ, ꯅꯝꯊꯤꯗꯦ, ꯀꯩꯗꯧꯔꯕ? ꯑꯗꯨꯝ ꯃꯣꯏ ꯊꯣꯛꯀꯟꯕꯗꯤ ꯃꯣꯏꯗꯤ ꯑꯗꯨꯅ ꯑꯩ ꯍꯥꯏ, ꯅꯣꯡꯉꯥꯟꯕꯗꯩ ꯅꯨꯃꯤꯠ ꯇꯥꯕ ꯑꯩ ꯍꯥꯏꯗ꯭ꯔꯅꯦ? ꯃꯥꯅ ꯍꯥꯏꯔꯗꯤ ꯑꯩꯅ ꯍꯦꯜꯂꯦ ꯍꯥꯏꯔꯅꯤ, ꯑꯩꯅ ꯍꯥꯏꯔꯗꯤ ꯑꯩꯗꯤ ꯀꯥꯏ ꯊꯣꯛꯑꯦ ꯍꯥꯏꯔꯣ? ꯑꯩꯗꯤ ꯌꯥꯝ, ꯌꯥꯔꯦ, ꯌꯥꯔꯦ꯫ ꯌꯥꯝ ꯂꯦꯝꯅ ꯊꯣꯛꯀꯅꯤꯗ ꯃꯣꯏꯒ ꯊꯣꯛꯄꯗꯤ ꯑꯩꯈꯣꯏꯗꯤ꯫ ꯑꯣꯀꯦ꯫ ꯅꯦꯛꯁ꯫ ꯑꯇꯩ ꯑꯇꯩꯗ ꯂꯦꯝꯗ꯭ꯔꯁꯨ ꯃꯣꯏꯗꯗꯤ ꯌꯥꯝ ꯂꯦꯝꯕꯅꯦ꯫ ꯅꯦꯛꯁ ꯀꯣꯏꯁꯟꯗ꯫ ꯅꯦꯛꯁꯇ꯫ ꯂꯥꯁ ꯀꯣꯏꯁꯟꯅꯤꯀꯣ ꯁꯤꯁꯤꯅ, ꯂꯥꯁ ꯑꯣꯏꯕ ꯀꯣꯏꯁꯟꯅꯦ꯫ ꯄꯥꯟꯊꯣꯏ ꯍꯥꯏꯀꯣ, ꯆꯦꯅ ꯋꯦꯠ ꯂꯣꯁꯀꯤ ꯚꯤꯗꯤꯑꯣꯅꯦ ꯇꯧꯔꯝꯃꯒ ꯇꯛꯈꯠꯇꯅ ꯆꯥꯈꯠꯂꯛꯏꯁꯦ ꯀꯔꯤ ꯈꯜꯂꯛꯄꯗꯩꯅꯣ? ꯑꯁꯦꯡꯕꯩꯗꯤꯀꯣ, ꯋꯦꯠ ꯂꯣꯁꯀꯤ ꯚꯤꯗꯤꯑꯣꯅꯦꯅ ꯑꯩ ꯑꯗꯨꯝ ꯁꯦꯝꯃꯝꯃꯦꯕꯀꯣ ꯃꯔꯛ ꯑꯃ꯫ ꯑꯩ ꯋꯦꯠ ꯂꯣꯁꯁꯨ ꯇꯧꯔꯝꯃꯦ, ꯃꯥ ꯀꯩꯅꯣ ꯇꯧꯔꯤꯉꯩꯗ, ꯔꯤꯀꯦꯠ ꯆꯠꯂꯤꯉꯩꯗ, ꯃꯥ ꯔꯤꯀꯦꯠ ꯊꯥ ꯑꯃꯒꯨꯝꯕ, ꯑꯃ ꯃꯈꯥꯏꯒꯨꯝꯕ ꯑꯗꯨꯝ ꯆꯠꯄꯗꯣ, ꯃꯥ ꯂꯩꯇ꯭ꯔꯗꯤ ꯑꯩ ꯁꯥꯁꯦ ꯆꯥꯗꯕ ꯉꯝꯃꯦꯕ, ꯍꯥꯏꯗꯤ ꯀꯩꯅꯣ ꯑꯗꯨꯝ ꯂꯦꯞꯄ ꯉꯝꯃꯦꯕ꯫ ꯃꯥ ꯂꯩꯔꯗꯤ ꯃꯥꯁꯦ ꯑꯍꯥꯎꯕ ꯌꯥꯝ ꯄꯥꯝꯃꯦꯕ꯫ ꯃꯤꯅ ꯌꯦꯡꯕꯗꯗꯤ ꯑꯩꯅ ꯄꯥꯝꯕ ꯃꯥꯟꯗ꯭ꯔꯥ? ꯃꯥꯅ ꯍꯦꯟꯅ ꯄꯥꯝꯃꯦꯕꯀꯣ꯫ ꯑꯗ ꯃꯥ ꯂꯩꯔꯗꯤ "ꯑꯗꯨ ꯆꯥꯁꯤ, ꯈꯤꯇꯪ ꯆꯥꯁꯤ ꯈꯣꯠꯁꯤ" ꯁꯨꯝ ꯇꯧꯕꯗ ꯋꯦꯠ ꯂꯣꯁꯀꯤ ꯑꯥꯔꯊꯗꯣ ꯊꯣꯛꯇꯕꯗꯨꯗ ꯑꯩꯅꯅꯦ, ꯃꯁꯤ ꯀꯥꯟꯅꯗꯦ, ꯃꯁꯤꯗꯤ ꯈꯜꯂꯨ ꯈꯜꯂꯨ ꯁꯨꯝ ꯅꯤꯡꯉꯝꯃꯛꯇꯗꯅ ꯆꯥꯁꯟꯕꯅꯦ꯫ ꯑꯗꯩ ꯕꯣꯔꯣ ꯌꯣꯜꯂꯛꯄꯅꯦꯕ꯫ ꯑꯗꯒꯤ ꯍꯪꯉꯣꯏ ꯕꯣꯔꯣ ꯌꯣꯜꯂꯦ꯫ ꯑꯗꯨꯗꯤ ꯃꯌꯥꯝ, ꯑꯩꯈꯣꯏꯒꯤ ꯚꯤꯗꯤꯑꯣꯁꯦ ꯁꯤ ꯃꯇꯥꯡꯁꯤꯗ ꯂꯣꯏꯁꯤꯟꯅꯕ ꯇꯧꯔꯒꯦ꯫ ꯁꯥꯡꯁꯨ ꯌꯥꯝꯅ ꯁꯥꯡꯉꯅꯤ, ꯍꯥꯏꯗꯤ ꯚꯤꯗꯤꯑꯣꯁꯦ ꯌꯥꯝ ꯁꯥꯡꯉꯅꯤ, ꯃꯤꯅ ꯚꯤꯗꯤꯑꯣꯁꯦ ꯌꯥꯝ ꯁꯥꯡꯉꯅꯤ, ꯍꯥꯏꯗꯤ ꯉꯁꯤꯗꯤ ꯕꯣꯔꯤꯡ ꯌꯥꯝ ꯆꯨꯏꯕꯀꯣ꯫ ꯑꯩꯈꯣꯏꯁꯨ ꯃꯤ ꯚꯤꯗꯤꯑꯣ ꯌꯥꯝ ꯌꯦꯡꯉꯦ, ꯁꯥꯡꯉꯗꯤ ꯕꯣꯔꯤꯡ ꯆꯨꯏ꯫ ꯑꯗꯨꯅ ꯑꯩꯈꯣꯏ ꯚꯤꯗꯤꯑꯣꯁꯦ ꯕꯣꯔꯤꯡ ꯆꯨꯕ ꯚꯤꯗꯤꯑꯣ ꯑꯣꯏꯍꯟꯅꯤꯡꯗꯦ꯫ ꯑꯗꯨꯅ ꯁꯤ ꯚꯤꯗꯤꯑꯣꯁꯦ ꯂꯣꯏꯁꯤꯟꯅꯕ ꯃꯌꯥꯝꯅ ꯇꯧꯔꯒꯦ꯫ ꯍꯥꯏꯗꯤ ꯈꯪꯕꯤꯅꯤꯡꯕ ꯂꯩꯕꯁꯤꯡꯗꯣ, ꯍꯥꯏꯗꯤ ꯀꯣꯏꯁꯟ ꯃꯌꯥꯝ ꯍꯪꯕꯤꯔꯛꯄꯁꯤꯡꯗꯣ ꯑꯩꯈꯣꯏꯅ ꯄꯨꯂꯞ ꯂꯧꯈꯠꯂꯛꯇꯦꯅ ꯃꯌꯥꯝ ꯋꯥꯔꯧꯕꯤꯕ ꯇꯧꯕꯤꯒꯅꯨ꯫ ꯍꯥꯏꯗꯤ ꯚꯤꯗꯤꯑꯣꯁꯦ ꯌꯥꯝ ꯁꯥꯡꯉꯦꯕ ꯄꯨꯂꯞ ꯂꯧꯈꯠ ꯇꯥꯔꯒꯗꯤ꯫ ꯁꯤ ꯈꯤꯇꯪ ꯈꯤꯇꯪ ꯂꯧꯈꯠꯆꯕꯁꯤꯗ ꯃꯌꯥꯝꯅ ꯈꯪꯅꯤꯡꯕꯁꯤꯡꯗꯣ ꯈꯪꯃꯤꯟꯅꯁꯦ, ꯑꯗꯨꯒ ꯁꯨꯝ ꯌꯦꯡꯃꯤꯟꯅꯁꯦ꯫ ꯑꯩꯈꯣꯏꯁꯨ ꯀꯩꯁꯨ ꯍꯩꯕ ꯅꯠꯇꯦ, ꯀꯩꯁꯨ ꯁꯛꯁꯤꯡꯁꯦ ꯀꯩꯁꯨ ꯀꯩꯅꯣ ꯇꯧꯕ ꯅꯠꯇꯦ, ꯃꯌꯥꯝ ꯀꯩꯅꯣ ꯇꯧꯕ ꯁꯛ ꯅꯠꯇꯦꯕ꯫ ꯑꯗꯨ ꯑꯣꯏꯔꯁꯨ ꯈꯔ ꯈꯔ ꯃꯌꯥꯝꯅ ꯑꯦꯗꯖꯁ ꯇꯧꯔꯒ ꯑꯅꯤꯁꯦ ꯉꯥꯎꯔꯤ ꯐꯩ ꯑꯅꯤꯁꯦ ꯇꯧꯔꯤꯁꯦ ꯀꯥꯏꯅ ꯈꯜꯂꯒ ꯑꯗꯣ, ꯈꯔ ꯈꯔ ꯌꯦꯡꯕꯤꯌꯣ꯫ ꯃꯌꯥꯝ, ꯅꯦꯛꯁ ꯚꯤꯗꯤꯑꯣꯁꯦ ꯃꯌꯥꯝꯅ ꯀꯃꯦꯟꯇ ꯍꯥꯏꯕꯤꯔꯛꯑꯣ, ꯀꯩ ꯇꯧꯁꯤ, ꯀꯩ ꯇꯧꯁꯤ ꯍꯥꯏꯕꯗꯣ꯫ ꯁꯤꯒꯤ ꯚꯤꯗꯤꯑꯣꯁꯤꯗ ꯀꯃꯦꯟ ꯄꯤꯕꯤꯔꯝꯃꯣ꯫ ꯃꯌꯥꯝꯅ ꯍꯥꯏꯕꯤꯔꯛꯄ ꯚꯤꯗꯤꯑꯣꯗꯣ ꯃꯌꯥꯝꯅ ꯒꯦꯁ ꯇꯧꯕꯤꯔꯛꯑꯣꯕ꯫ ꯅꯦꯛꯁꯇ ꯑꯩꯈꯣꯏ ꯁꯤꯌꯣꯔ 100% ꯁꯦꯝꯕ ꯑꯗꯨꯝ ꯁꯦꯝꯃꯛꯑꯒꯦꯕꯀꯣ꯫ ꯑꯗꯣ ꯁꯤ ꯚꯤꯗꯤꯑꯣꯁꯤꯗ ꯀꯃꯦꯟ ꯄꯤꯕꯤꯔꯛꯑꯣ, ꯃꯊꯪ ꯚꯤꯗꯤꯑꯣꯁꯦ ꯀꯔꯤ, ꯀꯃꯥꯏꯅ ꯇꯧꯕ ꯚꯤꯗꯤꯑꯣ ꯁꯦꯝꯁꯦ ꯍꯥꯏꯕꯗꯣ꯫ ꯑꯗꯣ ꯑꯩꯈꯣꯏꯒꯤ ꯚꯤꯗꯤꯑꯣꯁꯤꯕꯨ ꯃꯌꯥꯝꯅ ꯅꯨꯡꯉꯥꯏꯕꯤ ꯇꯥꯔꯗꯤ ꯂꯥꯏꯛ, ꯁꯤꯌꯔ, ꯁꯕꯁꯀ꯭ꯔꯥꯏꯕ ꯇꯧꯕꯤꯔꯝꯃꯣ꯫ ꯍꯟꯅ ꯍꯟꯅ ꯀꯃꯦꯟꯁꯨ ꯇꯧꯕꯤꯔꯝꯃꯣ꯫ ꯀꯃꯦꯟ ꯅꯨꯡꯉꯥꯏ ꯅꯨꯡꯉꯥꯏꯕ ꯇꯧꯕꯤꯔꯝꯃꯣ ꯃꯌꯥꯝ꯫ ꯍꯣꯏ, ꯑꯩꯈꯣꯏ ꯀꯃꯦꯟ ꯄꯥꯕ ꯌꯥꯝ ꯅꯨꯡꯉꯥꯏ꯫ ꯀꯃꯦꯟ ꯄꯥꯕꯗꯣ ꯅꯨꯡꯉꯥꯏꯕꯁꯦ ꯑꯩꯅ꯫ ꯑꯗꯣ ꯉꯁꯤꯒꯤꯗꯤ ꯃꯇꯥꯡ ꯑꯁꯤꯗ ꯂꯣꯏꯁꯤꯜꯂꯒꯦ꯫ ꯃꯊꯪ ꯚꯤꯗꯤꯑꯣꯗ ꯑꯃꯨꯛ, ꯑꯅꯧꯕ ꯚꯤꯗꯤꯑꯣꯗ ꯑꯃꯨꯛ ꯊꯦꯡꯅꯔꯁꯤ ꯃꯌꯥꯝ꯫ ꯉꯁꯤꯒꯤ ꯑꯣꯏꯅꯗꯤ ꯃꯌꯥꯝꯗꯒꯤ ꯀꯥꯏꯅꯅꯕ ꯌꯥꯊꯪ RJ ꯀꯄꯜꯒꯤ ꯃꯥꯏꯀꯩꯗꯒꯤ ꯃꯌꯥꯝꯗꯒꯤ ꯑꯃꯨꯛ ꯍꯟꯅ ꯅꯤꯖꯔꯤ꯫ ꯅꯦꯛꯁ ꯚꯤꯗꯤꯑꯣꯗ ꯑꯃꯨꯛ ꯊꯦꯡꯅꯔꯁꯤ ꯃꯌꯥꯝ꯫ ꯕꯥꯏ ꯕꯥꯏ꯫